ꯃꯍꯥꯛꯇꯗ ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯊꯣꯏꯕꯤ ꯀꯩꯁꯥꯝꯅ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯊꯣꯏꯕꯤ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯊꯕꯥꯇꯣꯝꯕꯤꯒꯤ ꯂꯨꯍꯣꯡꯕ ꯂꯦꯞꯅꯕꯒꯤ ꯑꯍꯜꯁꯤꯡ ꯈꯔ ꯅꯨꯄꯥ ꯃꯌꯨꯝꯗꯒꯤ ꯂꯥꯛꯇꯨꯅ ꯅꯨꯃꯤꯠ ꯊꯕꯥ ꯂꯦꯞꯅꯈ꯭ꯔꯦ꯫ ꯆꯥꯎꯔꯦꯜꯁꯨ ꯃꯄꯥ ꯑꯃ ꯑꯣꯏꯅ ꯍꯥꯏꯔꯤ, "ꯏꯆꯥ ꯅꯤꯡꯉꯣꯜ ꯃꯊꯟꯇꯅꯤ, ꯈꯔ ꯐꯖꯅ ꯍꯣꯡꯕꯤꯒꯦ ꯍꯥꯏꯅ ꯃꯄꯥ ꯑꯩꯅꯁꯨ ꯈꯜꯂꯤ꯫ ꯐꯅꯤ ꯐꯖꯅꯕ ꯃꯑꯣꯡꯗ ꯇꯥꯊꯣꯛ ꯇꯥꯁꯤꯟ ꯇꯧꯔꯒ ꯑꯗꯨꯝ ꯍꯦꯛ ꯇꯧꯁꯤꯗꯣ." ꯂꯩꯃꯍꯜꯅ "ꯆꯦꯜꯂꯨꯔꯒ ꯀꯨꯏꯅ ꯂꯨꯍꯣꯡꯗꯅ ꯊꯝꯕꯁꯤ ꯑꯩꯗꯤ ꯀꯌꯥ ꯄꯥꯝꯗꯦ, ꯑꯗꯨꯒꯤꯅꯤ ꯅꯨꯄꯥ ꯃꯌꯨꯝꯗ ꯊꯨꯅ ꯂꯨꯍꯣꯡꯅꯕ ꯇꯛꯁꯤꯜꯂꯤꯕꯁꯤ." ꯑꯁꯨꯝꯅ ꯂꯨꯍꯣꯡꯕꯒꯤ ꯋꯥꯐꯝ ꯂꯦꯞꯅꯈ꯭ꯔꯦ꯫ ꯂꯥꯛꯂꯤꯕ ꯀꯥꯂꯦꯟꯒꯤ ꯃꯉꯥꯅꯤ ꯄꯥꯟꯕ ꯅꯨꯃꯤꯠꯇ ꯂꯨꯍꯣꯡꯅꯕ ꯋꯥ ꯂꯦꯞꯅꯈ꯭ꯔꯦ꯫ ꯊꯕꯥꯇꯣꯝꯕꯤ ꯅꯤꯡꯉꯣꯜ ꯃꯄꯣꯛꯅꯤ, ꯃꯃꯥ ꯃꯄꯥ ꯃꯈꯣꯏ ꯑꯅꯤꯅ ꯁꯤꯜꯂꯤꯕ ꯊꯧꯔꯥꯡ ꯑꯁꯤꯗ ꯃꯍꯥꯛ ꯋꯥ ꯑꯃꯠꯇ ꯍꯥꯏꯖꯕ ꯉꯝꯖꯗꯦ꯫ ꯅꯤꯡꯊꯦꯝꯗꯗꯤ ꯆꯦꯜꯂꯨꯔꯦ, ꯑꯗꯨꯕꯨ ꯃꯇꯝ ꯈꯔꯗꯤ ꯌꯨꯝ ꯑꯁꯤꯗ ꯃꯍꯥꯛ ꯂꯩꯅꯤꯡꯂꯤꯕꯅꯤ, ꯑꯗꯨꯕꯨ ꯃꯗꯨ ꯌꯥꯗ꯭ꯔꯦ꯫ ꯅꯣꯡꯃ ꯅꯣꯡꯃ ꯍꯧꯖꯤꯟꯈꯤ꯫ ꯃꯇꯝꯅ ꯑꯁꯨꯝ ꯍꯧꯖꯤꯟꯈꯤꯕꯅ ꯊꯕꯥꯇꯣꯝꯕꯤꯒꯤ ꯂꯨꯍꯣꯡꯕꯁꯨ ꯑꯁꯨꯝ ꯅꯛꯁꯤꯜꯂꯛꯏ꯫ ꯂꯩꯃꯍꯜ ꯑꯃꯗꯤ ꯆꯥꯎꯔꯦꯜ ꯃꯈꯣꯏ ꯑꯅꯤꯗꯤ ꯑꯍꯜ ꯑꯣꯏꯔꯕꯅꯤ꯫ ꯑꯗꯨ ꯑꯣꯏꯔꯕꯁꯨ ꯃꯆꯥꯅꯨꯄꯤ ꯑꯁꯤꯃꯗꯤ ꯃꯃꯥ ꯃꯄꯥ ꯑꯣꯏꯅ ꯃꯈꯣꯏ ꯑꯅꯤꯅ ꯂꯨꯍꯣꯡꯅꯕ ꯍꯣꯠꯅꯒꯅꯤ꯫ ꯃꯁꯤꯗ ꯂꯨꯔꯤꯕ ꯋꯥꯐꯝꯗꯤ ꯃꯃꯧ ꯅꯨꯄꯤ ꯑꯍꯜ ꯑꯔꯨꯕꯤꯅ ꯃꯅꯦꯝꯒꯤ ꯃꯅꯥꯛꯇ ꯆꯪꯁꯤꯟꯗꯨꯅ ꯑꯁꯨꯝꯅ ꯍꯥꯏ, "ꯏꯃꯥ, ꯑꯩꯈꯣꯏ ꯊꯕꯥꯇꯣꯝꯕꯤꯅ ꯂꯨꯍꯣꯡꯗꯧꯔꯤꯕꯁꯤꯕꯨ ꯀꯅꯥꯒꯤ ꯁꯥꯒꯩ ꯁꯂꯥꯏꯒꯤ ꯃꯤꯡꯗ ꯂꯨꯍꯣꯡꯗꯣꯏꯅꯣ?" ꯋꯥꯐꯝ ꯑꯁꯤꯗ ꯂꯩꯃꯍꯜ ꯉꯛꯂꯞꯅ ꯌꯦꯡꯉꯤ, ꯑꯗꯨꯒ ꯍꯥꯏ, "ꯍꯩ, ꯀꯔꯤꯅꯣ ꯅꯪꯅ ꯍꯥꯏꯔꯤꯗꯣ? ꯂꯨꯍꯣꯡꯕꯗ ꯌꯦꯛ ꯁꯂꯥꯏ ꯆꯪꯉꯤ, ꯌꯦꯛ ꯁꯂꯥꯏ ꯑꯗꯨꯒꯤ ꯃꯇꯨꯡ ꯏꯟꯅ ꯅꯨꯄꯥ ꯃꯌꯨꯝꯗ ꯄꯨꯟꯗꯧꯔꯤꯕꯅꯤ꯫ ꯑꯩꯈꯣꯏ ꯊꯕꯥꯇꯣꯝꯕꯤꯒꯤꯗꯤ ꯀꯅꯥꯒꯤ ꯌꯦꯛ ꯁꯂꯥꯏꯗ ꯍꯥꯞꯇꯧꯔꯤꯕ? ꯍꯩꯃꯥꯋꯥ, ꯀꯔꯤ ꯋꯥꯉꯥꯡ ꯁꯉꯥꯡꯅꯣ? ꯑꯗꯨꯒꯨꯝꯕ ꯋꯥ ꯑꯗꯨꯕꯨ ꯀꯅꯥꯅ ꯍꯥꯏꯌꯨ ꯍꯥꯏꯒꯦ? ꯉꯁꯤꯅ ꯉꯁꯤ ꯑꯣꯏꯈ꯭ꯔꯦ, ꯃꯇꯨꯡꯗ ꯑꯗꯨꯒꯨꯝꯕ ꯋꯥꯉꯥꯡ ꯈꯛ ꯉꯥꯡꯒꯅꯨ." "ꯀꯩꯅꯣꯗ ꯏꯃꯥ, ꯑꯩꯅ ꯍꯥꯏꯔꯤꯕꯁꯤ ꯑꯁꯦꯡꯕ ꯋꯥꯅꯤ. ꯑꯁꯦꯡꯕ ꯋꯥꯐꯝ ꯑꯁꯤꯕꯨ ꯍꯥꯏꯕꯗ ꯀꯔꯤ ꯀꯥꯏꯒꯦꯅꯦ? ꯃꯁꯤ ꯃꯈꯥ ꯑꯗꯨꯝ ꯇꯥꯏꯒꯦ." "ꯀꯩꯅꯣꯗ ꯏꯃꯥ, ꯑꯁꯦꯡꯕ ꯋꯥ ꯑꯁꯤꯕꯨ ꯀꯌꯥꯝ ꯀꯨꯏꯅ ꯂꯣꯠꯁꯤꯟꯗꯨꯅ ꯑꯗꯨꯝ ꯊꯝꯈꯤꯁꯤ ꯍꯥꯏꯕꯅꯣ? ꯍꯥꯏ ꯇꯥꯕꯅꯣ, ꯍꯥꯏꯒꯅꯤ ꯑꯩꯗꯤ." "ꯍꯩ, ꯅꯆꯟꯅꯨꯄꯤ ꯑꯁꯤꯅ ꯇꯥꯈ꯭ꯔꯒ ꯀꯔꯤꯅꯣ ꯈꯟꯈꯤꯗꯣꯏꯁꯦ? ꯈꯤꯇꯁꯨ ꯋꯥꯈꯜ ꯌꯥꯎꯗꯦꯗ ꯅꯈꯣꯏꯁꯦ꯫ ꯉꯥꯡꯅꯤꯡꯉꯤ ꯍꯥꯏꯗꯨꯅ ꯄꯉꯥꯡꯗ ꯉꯥꯡꯒꯅꯨ. ꯑꯉꯥꯡ ꯑꯃ ꯑꯣꯏꯕꯒꯤ ꯇꯨꯃꯤꯟꯅ ꯂꯩꯌꯨ." "ꯍꯣ, ꯇꯨꯃꯤꯟꯅ ꯂꯩꯕ ꯌꯥꯕ ꯃꯇꯥꯡꯗ ꯑꯩꯁꯨ ꯇꯨꯃꯤꯟꯅ ꯂꯩꯅꯤ ꯀꯩꯅꯣ. ꯑꯩꯁꯨ ꯌꯨꯝ ꯑꯁꯤꯒꯤ ꯃꯤꯅꯤꯅ ꯋꯥꯐꯝ ꯑꯁꯤ ꯍꯥꯏꯕꯒꯤ ꯏꯇꯤꯛ ꯂꯩꯅ." "ꯅꯪ ꯑꯗꯨꯝ ꯃꯈꯥ ꯇꯥꯗꯧꯔꯤꯕ꯭ꯔꯥ?" "ꯍꯣ, ꯑꯩꯕꯨ ꯍꯥꯏꯖꯧ ꯍꯥꯏꯇꯥꯔꯗꯤ ꯃꯥꯕꯨ ꯂꯨꯍꯣꯡꯒꯦ ꯍꯥꯏꯔꯕꯗꯤ ꯃꯥꯒꯤ ꯑꯁꯦꯡꯕ ꯌꯦꯛ ꯁꯂꯥꯏꯗꯨꯗ ꯑꯣꯏꯅ ꯍꯣꯡꯕꯤꯌꯨ꯫ ꯑꯩꯈꯣꯏꯒꯤ ꯁꯥꯒꯩ ꯑꯁꯤꯒ ꯃꯥꯒꯤ ꯁꯥꯒꯩꯒ ꯃꯥꯟꯅꯗꯦ ꯍꯥꯏꯕꯁꯦ ꯏꯃꯥꯗꯤ ꯈꯪꯗ꯭ꯔꯕ ꯃꯥꯜꯂꯤ." ꯑꯁꯨꯝꯅ ꯁꯨꯝ ꯃꯃꯧ ꯅꯨꯄꯤꯅ ꯋꯥ ꯃꯈꯥ ꯇꯥꯕꯁꯤꯗ ꯂꯩꯃꯍꯜ ꯃꯊꯃꯣꯏꯗꯨ ꯆꯥꯛꯂꯦ, ꯍꯦꯟꯅ ꯁꯥꯎꯅꯤꯡꯂꯦ꯫ ꯃꯃꯧ ꯅꯨꯄꯤꯗ ꯋꯥ ꯃꯈꯥ ꯇꯥꯔꯅꯨ ꯍꯥꯏꯅ ꯐꯅ ꯀꯟꯅ ꯍꯥꯏꯕꯅꯤ, ꯑꯔꯨꯕꯤꯅ ꯑꯗꯨꯝ ꯍꯦꯛ ꯋꯥ ꯃꯈꯥ ꯇꯥꯗꯨꯅ ꯂꯩ꯫ "ꯊꯕꯥꯇꯣꯝꯕꯤ ꯑꯁꯦ ꯀꯅꯥꯅꯣ ꯀꯔꯤꯅꯣ ꯍꯥꯏꯕ ꯑꯩꯇ ꯅꯠꯇꯅ ꯂꯩꯀꯥꯏꯁꯤꯒꯤ ꯃꯤ ꯑꯌꯥꯝꯕꯅ ꯂꯣꯏꯅ ꯈꯪꯅꯔꯤꯕꯁꯤꯅꯤ꯫ ꯏꯁ, ꯑꯗꯨꯒ ꯃꯁꯤꯗꯩꯁꯤꯗ ꯑꯃꯨꯛ ꯏꯃꯥꯅ ꯃꯍꯥꯛꯀꯤ ꯍꯧꯔꯛꯐꯝꯕꯨ ꯂꯣꯠꯅꯕ ꯍꯣꯠꯅꯔꯤꯕ꯫ ꯍꯣꯏ ꯃꯥ, ꯃꯩꯕꯨ ꯐꯤꯅ ꯀꯌꯥꯝ ꯀꯨꯏꯅ ꯀꯨꯞꯇꯨꯅ ꯊꯝꯕ ꯌꯥꯗꯣꯏꯅꯣ? ꯏꯃꯥꯒ ꯄꯥꯕꯨꯡꯒꯅ ꯂꯨꯅ ꯇꯧꯖꯔꯤꯕ ꯊꯕꯥꯇꯣꯝꯕꯤ ꯑꯁꯦ ꯁꯥꯒꯩ ꯑꯁꯤꯒꯤ ꯑꯁꯦꯡꯕ ꯏ ꯅꯠꯇꯦ꯫ ꯁꯥꯒꯩ ꯑꯁꯤꯗ, ꯌꯨꯝ ꯑꯁꯤꯗ ꯁꯩꯗꯥꯡꯕꯤꯅꯤ, ꯁꯩꯗꯥꯡꯕꯤ." ꯑꯁꯨꯝꯅ ꯍꯥꯏꯔꯛꯄ ꯋꯥꯐꯝ ꯑꯁꯤꯗ ꯂꯩꯃꯍꯜ ꯃꯥꯒꯤ ꯊꯃꯣꯏ ꯈꯥꯡꯕ ꯉꯝꯗ꯭ꯔꯦ꯫ ꯁꯥꯎꯅꯤꯡꯕꯅ ꯍꯦꯟꯗꯨꯅ ꯃꯈꯨꯠ ꯑꯗꯨꯅ ꯃꯃꯧ ꯅꯨꯄꯤꯒꯤ ꯃꯃꯥꯏꯗ ꯍꯦꯛ ꯊꯥꯖꯤꯜꯂꯤ꯫ "ꯑꯃꯨꯛꯀ ꯍꯥꯏꯈꯣꯅꯦ, ꯅꯪꯒꯤ ꯍꯧꯖꯤꯛꯀꯤ ꯋꯥꯍꯩꯗꯣ ꯑꯃꯨꯛꯀ ꯍꯥꯏꯈꯣꯕ." ꯑꯔꯨꯕꯤ ꯁꯣꯔ ꯈꯨꯏꯅ ꯍꯣꯜꯂꯛꯏ, ꯃꯈꯨꯠ ꯑꯗꯨꯅ ꯃꯃꯥꯏꯗ ꯅꯥꯟꯗꯨꯅ꯫ "ꯑꯩꯒꯤ ꯃꯥꯏꯗ ꯈꯨꯠ ꯊꯥꯔꯕ, ꯑꯩꯕꯨ ꯐꯨꯔꯕ? ꯃꯁꯤꯗ ꯅꯪꯒꯤ ꯅꯊꯧ ꯀꯔꯤ ꯂꯩꯕꯒꯤꯅꯣ? ꯅꯪꯅ ꯑꯗꯨꯃꯥꯏꯅ ꯍꯥꯏ ꯁꯥꯔꯤꯕ? ꯃꯍꯥꯛ ꯑꯁꯤ ꯑꯩꯒꯤ ꯏꯆꯥꯅꯤꯅꯦ, ꯏꯆꯥ, ꯑꯩꯒꯤ ꯏꯆꯥꯅꯤ." "ꯐꯩ ꯐꯩ, ꯌꯦꯡꯉꯨ, ꯀꯩꯁꯨ ꯂꯩꯇꯕꯤ ꯁꯩꯗꯥꯡꯕꯤ ꯅꯨꯄꯤ ꯑꯁꯤꯒꯤꯗꯃꯛꯇ ꯑꯩꯉꯣꯟꯗ ꯈꯨꯠ ꯊꯥꯔꯕ? ꯑꯩꯅ ꯀꯩꯗꯧꯔꯒꯦ ꯍꯥꯏꯕꯗꯨ ꯌꯦꯡꯉꯨ." ꯑꯁꯨꯝꯅ ꯌꯥꯝꯅ ꯁꯥꯎꯅ ꯍꯥꯏꯗꯨꯅ ꯏꯃꯨꯡꯗ ꯆꯪꯈꯤ꯫ ꯂꯩꯃꯍꯜ ꯊꯣꯏꯅ ꯈꯟꯖꯤꯜꯂꯨꯗ꯭ꯔꯕ ꯋꯥꯐꯝ ꯑꯃꯕꯨ ꯃꯃꯧ ꯅꯨꯄꯤꯅ ꯑꯁꯨꯝꯅ ꯄꯨꯊꯣꯛꯇꯨꯅ ꯍꯥꯏꯔꯛꯄꯁꯤꯗ ꯃꯥꯒꯤ ꯊꯃꯣꯏꯗ ꯌꯥꯝꯅ ꯅꯨꯡꯉꯥꯏꯖꯗꯦ꯫ ꯀꯔꯤꯅꯣ ꯍꯥꯏꯕꯅꯤ ꯃꯍꯥꯛꯅ ꯈꯜꯂꯤꯕꯁꯤꯕꯨ? ꯊꯕꯥꯇꯣꯝꯕꯤ ꯑꯁꯤꯕꯨ ꯃꯆꯟꯅꯨꯄꯤ ꯅꯠꯇꯕ꯭ꯔꯥ? ꯋꯥꯈꯜ ꯌꯥꯎꯗꯦꯗ ꯑꯣꯟꯊꯣꯛꯅ꯫ ꯃꯆꯥꯅꯨꯄꯤ ꯑꯁꯤꯕꯨ ꯂꯨꯍꯣꯡꯗꯧꯔꯦ ꯍꯥꯏꯕꯒꯤ ꯋꯥꯈꯜ ꯄꯨꯛꯅꯤꯡ ꯋꯥꯔꯤꯉꯩ ꯑꯁꯤꯗ ꯑꯁꯤꯒꯨꯝꯕ ꯋꯥꯐꯝ ꯑꯃ ꯄꯨꯁꯤꯜꯂꯛꯄ ꯑꯁꯤꯅ ꯃꯥꯒꯤ ꯊꯃꯣꯏ ꯂꯥꯡꯇꯛꯅꯍꯜꯂꯤ, ꯆꯔꯥꯡꯅꯍꯜꯂꯤ꯫ ꯅꯨꯃꯤꯗꯥꯡ ꯆꯥꯛ ꯏꯁꯤꯡ ꯇꯣꯛꯅꯔꯤ ꯁꯛꯍꯦꯟꯕꯤ ꯐꯗꯤ ꯑꯃꯗ ꯃꯈꯨꯠꯇꯨ ꯇꯩꯊꯣꯛꯇꯨꯅ ꯃꯈꯣꯏꯒꯤ ꯀꯥꯗ ꯆꯪꯂꯛꯏ꯫ ꯃꯄꯨꯔꯣꯏꯕꯁꯨ ꯐꯝꯗꯨꯅ ꯂꯩꯔꯤ꯫ ꯅꯍꯥꯟꯗꯒꯤ ꯋꯥ ꯑꯃ ꯃꯄꯨꯔꯣꯏꯕꯗ ꯍꯥꯏꯒꯦ ꯍꯥꯏꯅ ꯈꯟꯗꯨꯅ ꯑꯗꯨꯝ ꯂꯩꯔꯛꯂꯕꯅꯤ꯫ ꯉꯁꯤꯗꯤ ꯋꯥꯐꯝ ꯑꯗꯨ ꯍꯥꯏꯔꯒꯦ ꯍꯥꯏꯅ ꯈꯟꯗꯨꯅ ꯃꯄꯨꯔꯣꯏꯕꯒꯤ ꯃꯅꯥꯛꯇ ꯗꯛ ꯐꯝꯊꯩ, ꯑꯗꯨꯒ ꯃꯄꯨꯔꯣꯏꯕꯕꯨ ꯌꯦꯡꯗꯨꯅ,
ꯋꯥ ꯑꯃꯇꯪ ꯍꯥꯏꯒꯦ ꯍꯥꯏꯅ ꯈꯜꯂꯤꯕꯅꯤ ꯀꯔꯤꯃꯨꯛ ꯂꯩꯔꯒꯦ ꯁꯅꯥ ꯁꯥꯔꯁꯤꯔꯝꯃꯨ ꯑꯁ ꯀꯨꯁꯤ ꯑꯃꯨꯛ ꯇꯧꯔꯛꯂꯦ ꯑꯣ ꯑꯩ ꯍꯥꯏꯖꯗꯦꯀꯣ ꯑꯗꯨꯒꯨꯝꯕ ꯀꯔꯤ ꯋꯥꯅꯣ ꯍꯥꯏꯔꯣ ꯑꯩꯈꯣꯏ ꯏꯕꯦꯝꯃꯒꯤ ꯂꯨꯍꯣꯡꯕꯁꯤ ꯄꯥꯕꯨꯡ ꯏꯃꯥꯅꯁꯨ ꯆꯥꯎꯅ ꯍꯣꯡꯅꯤꯡꯕ ꯃꯥꯜꯂꯤ ꯆꯥꯎꯅ ꯍꯣꯡꯅꯤꯡꯕꯒꯤ ꯋꯥ ꯉꯥꯡꯉꯤ ꯏꯃꯥ ꯄꯥꯕꯨꯡꯅ ꯅꯤꯡꯂꯤꯕꯁꯦ ꯊꯨꯡꯅꯕ ꯑꯩꯁꯨ ꯍꯣꯠꯅꯒꯦ ꯍꯥꯏꯅ ꯈꯜꯂꯤ ꯀꯩꯅꯣ ꯀꯩ ꯋꯥꯅꯣ ꯑꯗꯨꯕ ꯏꯁ ꯆꯥꯎꯅ ꯂꯨꯍꯣꯡꯕ ꯀꯩꯅꯣ ꯃꯗꯨ ꯍꯦꯛꯇ ꯌꯥꯕ ꯍꯩꯃ ꯏꯆꯜꯁꯤ ꯃꯊꯟꯇ ꯌꯥꯎꯕ ꯃꯍꯥꯛꯅ ꯂꯣꯏꯔꯕ ꯑꯗꯨꯅ ꯆꯥꯎꯅ ꯂꯨꯍꯣꯡꯊꯣꯛꯄ ꯌꯥꯏ ꯀꯩ ꯋꯥꯅꯣꯗ ꯃꯊꯟꯇ ꯌꯥꯎꯕ ꯀꯥꯏꯅ ꯍꯥꯏꯔꯤꯁꯤꯕꯨ ꯀꯔꯝꯕ ꯋꯥꯈꯜꯗ ꯍꯥꯏꯔꯤꯕꯅꯣ ꯃꯍꯥꯛ ꯑꯁꯤꯕꯨ ꯀꯅꯥ ꯑꯩꯒꯤ ꯏꯆꯜꯅꯤꯅꯦ ꯅꯪꯒꯤꯁꯨ ꯅꯆꯜ ꯑꯣ ꯁꯩꯗꯥꯡꯕꯤ ꯑꯣꯏꯔꯝꯅꯤꯗ ꯑꯁꯦꯡꯕ ꯄꯣꯛꯃꯤꯟꯅꯕꯗꯤ ꯑꯣꯏꯔꯝꯂꯣꯏ ꯇꯣꯟꯗꯣꯟꯕ ꯃꯥꯒꯤ ꯅꯨꯄꯤꯅ ꯑꯁꯨꯝꯅ ꯍꯥꯏꯔꯛꯄꯁꯤꯗ ꯃꯃꯤꯠ ꯃꯅꯥ ꯆꯞ ꯌꯨꯡꯈꯠꯂꯤ ꯁꯛꯍꯦꯟꯕꯤꯅ ꯋꯥ ꯃꯈꯥ ꯇꯥꯔꯛꯏ ꯏꯃꯥ ꯑꯃꯗꯤ ꯄꯥꯕꯨꯡꯅ ꯏꯕꯦꯝꯃꯕꯨ ꯆꯥꯎꯅ ꯂꯨꯍꯣꯡꯅꯕ ꯋꯥ ꯍꯧꯗꯣꯔꯛꯏ ꯊꯕꯥꯇꯣꯝꯕꯤ ꯑꯁꯦ ꯃꯈꯣꯏꯅ ꯌꯣꯛꯂꯤꯕꯅꯤ ꯃꯁꯤꯗ ꯁꯩꯗꯥꯡꯕꯤ ꯑꯣꯏꯗꯨꯅ ꯂꯩꯔꯤꯕꯅꯤ ꯍꯥꯏꯕꯁꯦ ꯃꯈꯣꯏ ꯈꯪꯗ꯭ꯔ ꯃꯥꯜꯂꯤ ꯏꯁ ꯆꯥꯎꯅ ꯂꯨꯍꯣꯡꯒꯅꯤ ꯀꯥꯏꯅꯁꯨ ꯍꯥꯏꯖꯕ ꯂꯥꯡꯖꯕ ꯁꯥꯏꯅꯦ ꯍꯩ ꯆꯔꯛ ꯈꯜꯂꯛꯈꯤꯅꯨ ꯃꯇꯥꯡ ꯑꯁꯤꯗ ꯅꯪꯅ ꯑꯗꯨꯒꯨꯝꯕ ꯋꯥꯗꯣ ꯄꯨꯁꯤꯜꯂꯛꯂꯤꯕ ꯀꯔꯤꯒꯤꯅꯣ ꯇꯨꯃꯤꯟꯅ ꯂꯩ ꯑꯗꯨꯒꯨꯝꯕ ꯋꯥꯗꯣ ꯅꯪ ꯑꯃꯨꯛ ꯍꯟꯅ ꯑꯅꯤꯔꯛ ꯁꯨꯅ ꯍꯥꯏꯅꯨꯀꯣ ꯀꯩꯅꯣꯗ ꯋꯥꯐꯝ ꯑꯁꯤ ꯍꯥꯏꯕꯒꯤ ꯃꯇꯥꯡ ꯆꯥꯔꯦ ꯍꯥꯏꯗꯨꯅ ꯍꯥꯏꯔꯤꯕꯅꯤ ꯑꯩꯒꯤꯁꯦ ꯍꯣ ꯃꯇꯥꯡ ꯆꯞ ꯆꯥꯔꯕꯅꯤ ꯏꯃꯥ ꯄꯥꯕꯨꯡ ꯑꯅꯤꯅ ꯇꯧꯒꯦ ꯍꯥꯏꯅ ꯈꯜꯂꯤꯕꯁꯦ ꯌꯥꯔꯣꯏ ꯍꯥꯏꯅ ꯃꯈꯣꯏ ꯇꯥꯇꯣꯟꯅ ꯑꯃꯨꯛꯇ ꯏꯃꯥ ꯄꯥꯕꯨꯡꯗ ꯍꯥꯏ ꯁꯛꯍꯦꯟꯕꯤ ꯀꯔꯤꯅꯣ ꯍꯥꯏꯕꯅꯤ ꯅꯪꯅ ꯍꯥꯏꯔꯤ ꯃꯌꯥꯝꯁꯦ ꯁꯩꯗꯥꯡꯕꯤ ꯑꯁꯤꯕꯨ ꯂꯨꯍꯣꯡꯕꯗ ꯆꯥꯎꯅ ꯍꯣꯡꯅꯤ ꯀꯥꯏꯅ ꯃꯨꯛꯂꯤ ꯅꯠꯇꯦ ꯏꯃꯥꯒ ꯄꯥꯕꯨꯡꯒꯁꯤꯕꯨ ꯁꯦꯜ ꯊꯣꯛꯄ ꯊꯕꯛ ꯀꯌꯥꯝ ꯁꯨꯔꯒꯦ ꯃꯔꯜ ꯀꯌꯥꯝ ꯂꯩꯔꯒꯦꯕ ꯂꯨꯍꯣꯡꯕꯒꯤ ꯑꯆꯪꯕ ꯁꯦꯜ ꯈꯨꯗꯤꯡꯃꯛꯁꯦ ꯇꯪꯈꯥꯏ ꯑꯃꯗꯤ ꯑꯩꯈꯣꯏꯗ ꯄꯨꯊꯣꯛꯑꯣ ꯍꯥꯏꯅ ꯍꯥꯏꯔꯛꯇꯧꯔꯤꯕ ꯁꯤꯕꯨ ꯀꯅꯥꯅ ꯌꯥꯗꯣꯏꯅꯣ ꯑꯩꯗꯤ ꯉꯝꯂꯣꯏ ꯑꯗꯨꯅꯅꯦ ꯑꯩꯅ ꯋꯥꯐꯝ ꯑꯁꯤ ꯍꯥꯟꯅ ꯍꯥꯏꯔꯤꯕꯁꯤ ꯍꯣꯏ ꯀꯔꯤꯒꯨꯝꯕ ꯊꯕꯥꯇꯣꯝꯕꯤ ꯑꯁꯤꯅ ꯃꯈꯣꯏꯒꯤ ꯃꯆꯥ ꯑꯁꯦꯡꯕ ꯑꯃ ꯑꯣꯏꯔꯝꯂꯕꯗꯤ ꯑꯩꯁꯨ ꯑꯁꯤ ꯌꯧꯅ ꯄꯨꯛꯆꯦꯜ ꯄꯤꯛꯁꯤꯜꯂꯝꯗꯕ ꯌꯥꯏ ꯑꯗꯨꯕꯨ ꯃꯍꯥꯛꯇꯤ ꯃꯤꯇꯣꯞꯅꯤ ꯁꯥꯒꯩ ꯑꯁꯤꯒꯤ ꯑꯁꯦꯡꯕ ꯏ ꯅꯠꯇꯦ ꯁꯥꯒꯩ ꯑꯁꯤꯗ ꯁꯩꯗꯥꯡꯕꯤꯅꯤ ꯇꯥꯡꯖꯕꯤ ꯃꯈꯣꯏ ꯇꯥꯇꯣꯟ ꯑꯩꯕꯨ ꯋꯥ ꯌꯥꯝꯅ ꯉꯥꯡꯍꯟꯕꯤꯒꯅꯨ ꯃꯤꯒꯤ ꯃꯆꯥꯁꯦ ꯌꯣꯛꯂꯨꯕ ꯀꯧꯕꯅꯤꯅ ꯍꯧꯖꯤꯛ ꯑꯁꯤꯗ ꯍꯦꯛꯇ ꯆꯠꯈ꯭ꯔꯣ ꯍꯥꯏꯅ ꯍꯨꯟꯗꯣꯛꯂꯨꯕ ꯌꯥꯕ ꯅꯠꯇꯦ ꯍꯥꯏꯕꯁꯨ ꯑꯩꯅ ꯍꯦꯟꯅ ꯍꯦꯟꯗꯣꯛꯅ ꯈꯪꯉꯤ ꯍꯣ ꯄꯪꯒꯅꯣ ꯃꯤ ꯑꯄꯪꯕ ꯀꯔꯤꯁꯨ ꯍꯦꯛ ꯀꯥꯟꯅꯗꯕꯅꯤ ꯀꯔꯤꯅꯣ ꯂꯥꯏꯒꯤ ꯇꯧꯕ ꯌꯥꯕ ꯀꯔꯤꯅꯣ ꯄꯤꯛꯅ ꯇꯧꯔꯒ ꯂꯣꯏꯔꯦ ꯏꯁ ꯆꯥꯎꯅ ꯇꯧꯕꯒꯤ ꯋꯥ ꯀꯥꯏꯅ ꯁꯦꯜ ꯊꯨꯝ ꯆꯪꯅꯕ ꯊꯕꯛ ꯌꯥꯝꯅ ꯁꯤꯟꯅꯨ ꯍꯥꯏꯌꯨ ꯑꯩꯅ ꯋꯥ ꯉꯥꯡꯂꯛꯂꯕꯗꯤ ꯑꯐꯕ ꯈꯛ ꯑꯣꯏꯔꯣꯏ ꯑꯩꯅ ꯍꯥꯏꯔꯤꯕ ꯋꯥꯁꯤꯡꯁꯦ ꯃꯈꯣꯏ ꯇꯥꯇꯣꯟꯅ ꯏꯃꯥ ꯄꯥꯕꯨꯡꯗ ꯍꯥꯏꯒꯗꯕꯅꯤ ꯁꯛꯍꯦꯟꯕꯤ ꯅꯪꯒꯤ ꯋꯥꯗꯣ ꯂꯧꯁꯤꯟꯕ ꯌꯥꯕ ꯑꯃꯠꯇ ꯑꯣꯏꯗꯦ ꯀꯩꯅꯣ ꯑꯗꯨꯛ ꯐꯖꯅ ꯍꯥꯏꯔꯤꯕꯁꯤꯗ ꯁꯦ ꯂꯨꯍꯣꯡꯕꯗ ꯆꯪꯗꯧꯕ ꯁꯦꯜ ꯃꯌꯥꯝꯗꯣ ꯄꯨꯊꯣꯛꯑꯣ ꯍꯥꯏꯗꯨꯅ ꯂꯩꯔꯤꯕ ꯅꯆꯤꯟ ꯅꯅꯥꯎ ꯅꯨꯄꯥ ꯑꯅꯤꯗ ꯂꯣꯛ ꯍꯦꯛꯇ ꯅꯜꯂꯛꯇꯣꯏꯕ ꯏꯇꯩꯈꯣꯏꯒꯤ ꯋꯥꯗꯤ ꯑꯩ ꯈꯪꯗꯦ ꯑꯗꯨꯒ ꯑꯩꯈꯣꯏꯒꯤ ꯑꯣꯏꯅꯗꯤ ꯂꯨꯍꯣꯡꯕꯁꯤꯗ ꯁꯦꯜ ꯑꯃꯠꯇ ꯄꯨꯊꯣꯛꯄ ꯌꯥꯔꯣꯏ ꯀꯔꯤꯅೋ ꯏꯅꯥꯎ ꯑꯃ ꯏꯆꯜ ꯑꯃ ꯑꯣꯏꯕꯒꯤ ꯐꯅꯦꯛꯂ ꯐꯤꯔ ꯑꯃ ꯑꯩꯅ ꯈꯛꯅ ꯍꯥꯞꯄꯤꯒꯅꯤ ꯃꯁꯤꯅ ꯂꯣꯏꯔꯦ ꯃꯁꯤꯗꯒꯤ ꯑꯍꯦꯟꯕ ꯑꯝꯇ ꯇꯧꯕ ꯌꯥꯔꯣꯏ ꯇꯧꯁꯨ ꯇꯧꯔꯣꯏ ꯁꯦꯜ ꯑꯗꯨꯗꯤ ꯑꯔꯥꯏꯕꯅꯤ ꯂꯩꯇꯕꯁꯨ ꯅꯠꯇꯦ ꯏꯆꯜ ꯑꯁꯤ ꯃꯊꯟꯇꯅꯤ ꯏꯃꯥ ꯄꯥꯕꯨꯡꯅ ꯈꯜꯂꯤꯕ ꯅꯤꯡꯂꯤꯕꯁꯤꯃꯗꯤ ꯃꯅꯤꯡ ꯊꯨꯡꯍꯟꯕ ꯌꯥꯏꯗꯅ ꯅꯪꯅ ꯑꯁꯨꯛ ꯌꯥꯝꯅ ꯄꯪꯂꯤꯕꯁꯤ ꯀꯔꯤꯒꯤꯅꯣ ꯉꯁꯥꯏꯗꯒꯤ ꯍꯥꯏꯔꯤꯕ ꯋꯥꯁꯦ ꯀꯔꯤꯃꯠꯇ ꯇꯥꯏ ꯍꯥꯏꯕꯅꯤꯗ ꯃꯥꯕꯨ ꯂꯨꯍꯣꯡꯕꯗꯤ ꯊꯤꯡꯗꯦꯗꯅ ꯃꯃꯤꯡꯇꯒꯤ ꯍꯣꯡꯈ꯭ꯔꯣ ꯍꯥꯏꯕꯅꯤ ꯀꯔꯤꯒꯤ ꯆꯥꯎꯅ ꯍꯣꯡꯕꯅꯣ ꯍꯌꯦꯡꯃꯛ ꯋꯥꯐꯝ ꯑꯁꯦ ꯏꯃꯥꯗ ꯍꯥꯏꯌꯨ ꯅꯄꯨꯟꯁꯤꯗꯣ ꯅꯨꯡꯉꯥꯏꯅ ꯍꯤꯡꯕ ꯄꯥꯝꯂꯕꯗꯤ ꯅꯕꯦꯝꯃꯩꯅ ꯍꯥꯏꯕ ꯋꯥꯇ ꯏꯜꯂꯒ ꯆꯠꯆꯧ ꯇꯣꯟꯗꯣꯟꯕ ꯋꯥꯈꯜ ꯈꯜꯂꯤ ꯃꯍꯣꯟ ꯃꯋꯣꯟ ꯈꯜꯂꯤ ꯃꯍꯥꯛ ꯃꯊꯪꯒꯤ ꯑꯌꯨꯛꯅꯤ ꯂꯩꯃꯍꯜ ꯊꯣꯡꯒꯥꯜ ꯑꯗꯨꯗ ꯏꯕꯦꯝꯍꯜꯒ ꯋꯥꯔꯤ ꯇꯧꯔꯤ ꯏꯆꯦ ꯃꯍꯥꯛꯅꯁꯨ ꯂꯣꯏꯔꯕꯅꯤꯅ ꯆꯥꯎꯅ ꯍꯣꯡꯒꯦ ꯈꯜꯂꯤ ꯅꯨꯄꯥ ꯃꯌꯨꯝ ꯑꯗꯨꯁꯨ ꯏꯖꯠ ꯑꯃꯗ ꯂꯩꯖꯕ ꯏꯃꯨꯡ ꯑꯣꯏ ꯇꯥꯖꯣꯞꯅ ꯇꯧꯅꯤꯡꯗꯦ ꯍꯥꯏꯔꯤ ꯍꯩꯅ ꯆꯥꯎꯅ ꯍꯦꯛ ꯍꯣꯡꯗꯣꯛꯎ ꯃꯕꯨꯡ ꯑꯅꯤ ꯑꯃꯁꯨ ꯏꯆꯥꯎ ꯆꯥꯎꯅ ꯂꯩꯔꯤ ꯀꯔꯤꯃꯠꯇ ꯍꯦꯛ ꯋꯥꯅꯤꯡꯉꯥꯏ ꯑꯣꯏꯗꯦꯗ ꯑꯗꯨꯝꯅ ꯈꯜꯂꯕ ꯑꯩꯈꯣꯏꯁꯨ ꯐꯔꯦ ꯍꯌꯦꯡ ꯂꯨꯍꯣꯡꯕ ꯃꯌꯥ ꯅꯛꯁꯤꯜꯂꯒ ꯁꯦꯒ ꯃꯥꯏꯒ ꯑꯃꯨꯛ ꯇꯥꯟꯅꯔꯁꯤ ꯇꯣꯝꯕꯤ ꯍꯣꯏ ꯐꯥꯎꯗ ꯆꯠꯂꯨꯒꯦ ꯍꯥꯏꯗꯅ ꯊꯣꯛꯂꯛꯄꯅꯤ ꯆꯠꯂꯦꯀꯣ ꯍꯥꯏꯗꯨꯅ ꯆꯠꯈꯤ ꯂꯩꯃꯍꯜ ꯃꯥꯗꯤ ꯋꯥꯈꯜ ꯌꯥꯝꯅ ꯅꯨꯡꯉꯥꯏꯖꯩ ꯃꯈꯣꯏ ꯑꯅꯤꯅ ꯈꯟꯕ ꯋꯥꯈꯜ ꯍꯥꯏꯕꯕꯨ ꯃꯆꯥꯅꯨꯄꯤ ꯊꯕꯥꯇꯣꯝꯕꯤꯕꯨ ꯑꯋꯣꯡ ꯑꯋꯣꯟ ꯆꯥꯎꯅ ꯇꯝꯗꯨꯅ ꯂꯨꯍꯣꯡꯕꯤꯕ ꯑꯁꯤꯅꯤ ꯃꯍꯥꯛ ꯌꯨꯝ ꯇꯝꯅ ꯆꯪꯉꯤ ꯇꯣꯟꯗꯣꯟꯕꯅ ꯃꯃꯥꯅ ꯆꯪꯂꯛꯄꯗꯨ ꯎꯔꯗꯨꯅ ꯍꯥꯏ ꯏꯃꯥ ꯑꯩ ꯏꯃꯥ ꯉꯥꯏꯔꯝꯂꯤꯕꯅꯤ ꯋꯥꯔꯤ ꯑꯝꯇ ꯁꯥꯟꯅꯁꯤ ꯅꯪꯅ ꯋꯥꯔꯤ ꯁꯥꯟꯅꯕ ꯍꯥꯏꯔꯒ ꯅꯈꯣꯏ ꯅꯆꯤꯟ ꯅꯅꯥꯎ ꯑꯅꯤꯗꯁꯨ ꯑꯩꯅ ꯋꯥꯔꯤ ꯁꯥꯒꯦꯅ ꯈꯜꯂꯤꯕꯅꯤ ꯅꯪꯒꯤ ꯇꯥꯆꯧꯗꯨꯕꯨ ꯂꯩꯈꯤꯕ ꯆꯠꯂꯗꯤ ꯂꯩꯔꯨꯒꯅꯤ ꯍꯧꯖꯤꯛ ꯍꯦꯛꯇ ꯁꯥꯍꯧꯔꯁꯤ ꯑꯆꯧꯕ ꯑꯩ ꯅꯪꯕꯨ ꯇꯥꯕ꯭ꯔꯥ ꯍꯩ ꯂꯥꯎ ꯊꯣꯛꯂꯛꯎ ꯋꯥꯔꯤ ꯁꯥꯁꯤ ꯁꯅꯥꯍꯜꯁꯨ ꯃꯄꯥꯜꯗ ꯊꯣꯛꯂꯛꯏ ꯏꯃꯥ ꯀꯔꯤ ꯍꯥꯏꯒꯦ ꯂꯥꯎꯅꯦ ꯏꯃꯥ ꯋꯥ ꯍꯥꯏꯒꯦ ꯃꯆꯥ ꯑꯅꯤꯗꯨꯒ ꯄꯨꯟꯅ ꯐꯝꯃꯤꯟꯅꯩ ꯃꯄꯨꯔꯣꯏꯕꯗꯤ ꯉꯟꯇꯥꯅ ꯊꯕꯛ ꯑꯃ ꯆꯠꯊꯣꯛꯈ꯭ꯔꯦ ꯂꯩꯃꯍꯜꯅ ꯃꯆꯥꯅꯨꯄꯥ ꯑꯅꯤꯗ ꯌꯦꯡꯗꯨꯅ ꯍꯥꯏ ꯑꯃꯠꯇ ꯌꯥꯎꯖꯕꯤ ꯅꯆꯥꯅꯨꯄꯤ ꯑꯁꯤꯕꯨ ꯂꯨꯍꯣꯡꯕꯗꯤ
Imana awong awun saung tamduna luhongbige haina khali nakhoi su pamlamganida aduda leiriba wafam asinane nakhoi ani na sel thumdi kayam puthokpa ngamdoriba madumasu ima mangjawnana khangningi napaga igana sauna luhongba phana pami haiduna su hekta sel leitana siluba yaba natedo nakhoi ani gi makha pole hayo sel thum kayam puthokpa ngamgadoriba makhoi anidu mama na hairakliba wafam adu tarabada mitka yengnai wa amada khumde laimahna amuka hayuni madugi matung inna thabak thoramasi lepkadoribani nupa mayum madusu sanga saubu imung oibanina imanadi tajop na tawningdi masida tondon mana khummi ma duhung kai hongbada sel mayam ama sanghan bahungadida tawpam thokpa dukak tawraga loi lagi soidana baduga tawrasi kariga wongun yamna tambagi wan laimahal masanu pa tombana haidoraklibu wafamasi tabada magi thamoi taningi masanupi asibu makhoi anina pisak hek piklingaidagi yamna luna sana tawzarakpani asigumbu wafam ama haidorakani haibadi khak khalludi hoi adubu makhoi gi siyum ama palabani phibam ama sandraduna tawbu oiramba yai haina su khandoi sanahal su tapna ima atombana haisu haibu duhongbabu chawnu honglaga kari kanadoi soidana baduda tawsi aduga nasaidi hausiki oina sel kaya leibo oide yamna puthokpa ngampai ma aisu sel gi wasi ai hausi kok yam sari masida ima ka pabungana hekta wakala ayona sagat badudi langani aisu mabunga moina angambadudi pudoke masida imungdagi sakhenbi prep thoklaktuna mapuroibagi wafam aduda hai kaino angamba sel puthokani haidi kaino puthoi kai sel no sel oina lupa mayek ama phau puthoi aina khangna phi ma phanek ama magi luhongbada hapkan simangai mawi bema ima naraldi laitana sangom saningano siki su thoktabana khoina is awong awun chawna tamduna luhongbagi wakal kai su khanjaba sai hoi khoida kaidi selamatanya hangbirakan hai nangna hairibudu kari imungde sang ima isa wari khana khige kaino da ima ayase yumba siki mauni is aiba mi top tawna chango haibani ni imungda adubudi khangjau nasanu pa tomase haujiki aigi oirabani aini yadaba thabak amata mahangna khak tawra luhongbagi wafam aduma mangonda supalek palan asumna ngangnari asida arubi su thoklaktuna asumna haire ima makoina asumna inthoklaga aikoi doina mu doina nansilakani ko aikoi su yumma palabani haujikti sel thum yamna waida aigumladana makoina haibasu haiba luhongbase piktakna sel thum ichang changdana oina tawrasiba ima mapalda asumna ngangnaribu wafamsing asi imungda leiriba thaba tombi tai mahak tai ngangnaribu wafamsing asibu taraga magi thamoi leitajade nungaitabana heli leimahalna hai o nakhoina hairibase nasanupi luhongbasida sel amatta puthokpa ngamloya sinine sakhenbina mani ma madumakni maming tagi hongbiu aduga maming tagi hongbada changma sel thumaduna nupa mayumdagi lawbiu hai mawa tombiya chatnaba yaba wasu khara manganguni nang kaino daima ai nari se chatnaba yamna yaba wani mi khoina tongnari bawa arubinam ai gi wadi ma thaba tombiya se sagaya sigi asingba inate saidang bini haiba simatang khanbiraga thabak tawbiyo asini hai yare to nakoi pumna maki puksel ai khangni nakoi kanamatana nasanupi asigi luhongbada sel tum puthokningde hai ai mamani nakoi de lupa mayek ama aina hairoi mama mapa ama oina isabudi angamba ma ongda luhonggani kanamatagi sigi mata neroi asumna mathamoi sokna hairamduna imungda sangkhre asigumba phibam ama oirakani haibasimadi mahakna khak thazarudi makoi mari mangol aduda leptun lehawi kethabina masida yengduna hai isya luhongbasigi matha mata idi saba ngamjaroi mama luhongbada manam mama oina kaino angamba pangni aikhoidi han haijawribasin arubisu asumna khumlei hoisu aina ngamba kaino pangni saidangbi sigidamak sel thumayam am puthokpa kaidi sungam ngamloi sanahalna yari nangi wadu imana marol ama doida lebu imungda jangasilo hoi yande haibadu mahana khanga nawdrabdi kanino haifam thokpa wadu madi haikredana siwidi yari hoini yari naw jangasi haiduna sangki imungda sakhenbina tu uraba itai khoidi isen haibuwa ilise antani aina
ꯍꯥꯏꯕ ꯋꯥꯗ ꯃꯔꯩ ꯃꯔꯥ ꯇꯧꯔꯤꯕ ꯍꯣ ꯃꯤꯗꯤ ꯏꯪꯒꯤꯠ ꯑꯃꯗ ꯋꯥ ꯄꯨꯝꯅꯃꯛ ꯂꯣꯏꯅ ꯈꯪꯅꯩꯌꯦ ꯅꯪꯇꯅꯤ ꯍꯣꯏ ꯌꯥꯔꯦ ꯑꯩꯁꯨꯅꯦ ꯅꯪ ꯍꯥꯏꯕ ꯋꯥ ꯈꯨꯗꯤꯡꯗ ꯂꯣꯏꯅ ꯌꯥꯔꯦ ꯍꯩꯃ ꯑꯁꯦꯡꯕꯩꯔꯣ ꯍꯣꯏꯅꯦ ꯌꯥꯔꯦ ꯅꯊꯧ ꯇꯧꯔꯨ ꯅꯣꯛꯇꯨꯅ ꯌꯥꯝꯅ ꯍꯔꯥꯎꯋꯦ ꯑꯗꯨꯗꯤ ꯃꯈꯣꯏ ꯑꯃꯠꯇꯅ ꯊꯕꯥꯇꯣꯝꯕꯤꯕꯨ ꯅꯨꯡꯁꯤꯗ꯭ꯔꯤ ꯊꯕꯥꯇꯣꯝꯕꯤꯕꯨ ꯏꯟꯊꯣꯛꯄꯒꯤ ꯃꯃꯤ ꯑꯃ ꯏꯇꯥ ꯇꯥꯔꯛꯂꯤ ꯃꯤꯠꯂꯨꯗꯒꯤ ꯄꯤꯔꯥꯡ ꯁꯤꯟꯊꯗꯨꯅ ꯃꯊꯃꯣꯏ ꯁꯣꯛꯅ ꯊꯕꯥꯇꯣꯝꯕꯤ ꯂꯩꯔꯤ ꯂꯩꯃꯍꯜꯅ ꯃꯆꯥꯅꯨꯄꯤꯒꯤ ꯃꯇꯧ ꯑꯗꯨꯗ ꯍꯥꯏ ꯏꯃꯥꯒꯤ ꯏꯕꯦꯝꯃ ꯀꯔꯤꯒꯤꯅꯣ ꯏꯁꯥꯅ ꯀꯞꯂꯤꯕꯗꯨꯕꯣ ꯁꯤ ꯀꯞꯀꯅꯨ ꯀꯩꯒꯤ ꯀꯞꯂꯤꯕꯅꯣ ꯏꯃꯥ ꯀꯞꯀꯅꯨ ꯍꯥꯏꯕꯅꯤ ꯅꯪꯕꯣ ꯏꯃꯥ ꯑꯩ ꯄꯨꯛꯅꯤꯡ ꯌꯥꯝ ꯅꯨꯡꯁꯤ ꯑꯩ ꯌꯥꯝ ꯀꯞꯅꯤꯡꯉꯤ ꯑꯉꯥꯎꯕꯤꯁꯤꯗꯤ ꯏꯃꯥ ꯂꯩꯔꯤꯕꯁꯤꯗꯤ ꯏꯃꯥ ꯑꯩ ꯂꯨꯍꯣꯡꯂꯔꯣꯏꯒꯦ ꯑꯩꯕꯨ ꯂꯨꯍꯣꯡꯕꯤꯔꯅꯨ ꯑꯩ ꯂꯨꯍꯣꯡꯂꯔꯣꯏꯒꯦ ꯏꯃꯥꯒꯤ ꯏꯕꯦꯝꯃ ꯑꯣꯏꯔꯛꯂꯤꯕ ꯃꯇꯧ ꯑꯁꯤꯗ ꯊꯕꯥꯇꯣꯝꯕꯤ ꯂꯨꯍꯣꯡꯕ ꯐꯥꯎꯕ ꯄꯥꯝꯖꯗ꯭ꯔꯤ ꯑꯗꯨꯅꯕꯨ ꯃꯃꯥꯒꯤ ꯃꯐꯝꯗ ꯑꯁꯨꯝꯅ ꯍꯥꯏꯔꯤꯕꯅꯤ ꯑꯩ ꯂꯨꯍꯣꯡꯂꯔꯣꯏꯒꯦ ꯏꯃꯥ ꯍꯩ ꯑꯗꯨꯝꯅ ꯍꯥꯏꯕꯅꯤ ꯅꯪꯕꯣ ꯀꯔꯤꯒꯤ ꯏꯁꯥꯅ ꯂꯨꯍꯣꯡꯂꯣꯏꯗꯧꯔꯤꯕꯅꯣ ꯏꯃꯥ ꯇꯥꯆꯧꯍꯣꯏ ꯑꯃꯗꯤ ꯏꯅꯝꯃ ꯑꯅꯤꯒꯤ ꯃꯇꯧꯁꯦ ꯅꯆꯥꯒꯤ ꯊꯃꯣꯏꯅ ꯌꯥꯝ ꯅꯨꯡꯉꯥꯏꯖꯗꯦ ꯑꯩ ꯂꯨꯍꯣꯡꯂꯔꯣꯏꯒꯦ ꯏꯃꯥ ꯃꯈꯣꯏꯅ ꯍꯥꯏꯔꯒ ꯍꯦꯛꯇ ꯌꯥꯔꯕ꯭ꯔꯣ ꯅꯪꯁꯤ ꯏꯆꯥꯅꯤꯅꯦ ꯃꯕꯨꯡ ꯑꯃ ꯃꯅꯝ ꯑꯃ ꯑꯣꯏꯕꯒꯤ ꯇꯧꯐꯝ ꯊꯣꯛꯄ ꯊꯕꯛ ꯑꯗꯣ ꯇꯧ ꯍꯥꯏꯅ ꯏꯃꯥꯅ ꯍꯥꯏꯕꯇꯅꯤ ꯃꯁꯤꯗ ꯃꯈꯣꯏꯅ ꯌꯥꯅꯤꯡꯗ꯭ꯔꯕꯁꯨ ꯀꯔꯤꯁꯨ ꯀꯥꯏꯗꯦꯅ ꯏꯆꯥꯒꯤꯗꯃꯛꯇ ꯏꯃꯥ ꯂꯩꯔꯤ ꯅꯄꯥꯕꯨꯡ ꯂꯩꯔꯤꯅ ꯏꯆꯥꯒꯤ ꯀꯔꯤ ꯋꯥꯠꯀꯅꯤ ꯂꯨꯍꯣꯡꯒꯅꯤ ꯏꯆꯥꯕꯨ ꯁꯣꯏꯗꯅ ꯏꯃꯥꯅ ꯂꯨꯍꯣꯡꯒꯅꯤ ꯑꯋꯣꯡ ꯑꯋꯣꯟ ꯆꯥꯎꯅ ꯇꯝꯗꯨꯅ ꯏꯆꯥꯕꯨ ꯆꯥꯎꯅ ꯂꯨꯍꯣꯡꯒꯅꯤꯌꯦ ꯏꯃꯥ ꯍꯧꯖꯤꯛꯇꯤ ꯅꯕꯨꯡ ꯑꯅꯤꯁꯦ ꯃꯍꯧꯁꯥꯒ ꯃꯥꯟꯅꯗ꯭ꯔꯦ ꯃꯥꯒꯤ ꯅꯨꯄꯤꯒꯤ ꯃꯥꯏꯀꯩꯗ ꯂꯣꯏꯅ ꯂꯩꯅꯈ꯭ꯔꯦ ꯑꯩꯈꯣꯏꯅ ꯍꯥꯏꯕ ꯋꯥ ꯑꯃꯠꯇ ꯃꯈꯣꯏꯅ ꯅꯨꯡꯁꯤꯅ ꯇꯥꯔꯔꯣꯏ ꯃꯁꯤ ꯑꯣꯏ ꯍꯥꯏꯗꯨꯅꯁꯨꯅꯦ ꯅꯪ ꯅꯕꯨꯡ ꯑꯅꯤꯗ ꯈꯛ ꯁꯥꯎꯒꯅꯨꯀꯣ ꯅꯣꯡꯃ ꯁꯣꯏꯗꯅ ꯋꯥꯈꯜ ꯇꯥꯖꯔꯛꯀꯅꯤ ꯏꯆꯥꯕꯨ ꯄꯣꯛꯊꯣꯛꯂꯒ ꯀꯔꯤꯒꯤ ꯏꯆꯥ ꯑꯃꯒꯤ ꯇꯧꯐꯝ ꯊꯣꯛꯄ ꯊꯕꯛꯄꯨ ꯇꯧꯕ ꯉꯝꯂꯣꯏ ꯅꯃꯥꯒ ꯅꯄꯥꯒ ꯂꯩꯔꯤ ꯏꯆꯥꯁꯤꯗꯤ ꯀꯔꯤꯁꯨ ꯈꯜꯂꯨ ꯑꯗꯨꯒꯤ ꯁꯔꯨꯛꯄꯨꯗꯤ ꯅꯪꯅ ꯄꯥꯝꯕ ꯀꯔꯤꯅꯣ ꯈꯜꯂꯣ ꯂꯩꯁꯤꯟꯕ ꯂꯥꯡꯁꯤꯟꯕ ꯍꯧꯔꯗꯧꯅꯤ ꯏꯃꯥ ꯀꯔꯤꯝꯇ ꯈꯜꯂꯅꯨ ꯍꯥꯏꯕꯅꯤ ꯅꯪꯕꯨ ꯍꯧꯖꯤꯛ ꯅꯕꯨꯛꯅꯤꯡ ꯅꯨꯡꯁꯤꯗꯨꯅ ꯂꯩꯕꯒꯤ ꯃꯇꯝ ꯅꯠꯇꯦ ꯅꯨꯄꯥꯗꯨꯒꯤ ꯃꯃꯥ ꯃꯄꯥꯗꯨꯅ ꯅꯪꯕꯨ ꯀꯌꯥꯗ ꯃꯃꯥ ꯑꯣꯏꯕ ꯄꯥꯝꯖꯔꯤꯕ ꯅꯪꯅꯦ ꯌꯥꯝ ꯅꯨꯡꯉꯥꯏꯅ ꯂꯩꯗꯧꯔꯤꯕꯅꯤ ꯑꯁꯨꯝꯅ ꯋꯥꯐꯝ ꯀꯌꯥ ꯑꯃ ꯍꯥꯏꯗꯨꯅ ꯃꯆꯥꯅꯨꯄꯤꯅ ꯅꯨꯡꯉꯥꯏꯇ꯭ꯔꯤꯕ ꯃꯊꯃꯣꯏ ꯑꯗꯨꯕꯨ ꯊꯦꯝꯖꯤꯟꯕꯤꯅꯕ ꯍꯣꯠꯅꯩ ꯅꯨꯃꯤꯗꯥꯡꯒꯤ ꯄꯨꯡ ꯐꯅ ꯊꯦꯡꯂꯦ ꯃꯆꯥ ꯃꯃꯧꯁꯤꯡꯗꯤ ꯂꯣꯏꯅ ꯇꯨꯝꯅ ꯍꯤꯞꯅꯈ꯭ꯔꯦ ꯑꯣꯏꯔꯛꯂꯤꯕ ꯃꯇꯧ ꯑꯁꯤꯗ ꯂꯩꯃꯍꯜꯗꯨ ꯃꯤꯀꯨꯞ ꯑꯃꯠꯇ ꯂꯩꯇꯥꯅ ꯍꯦꯛ ꯂꯩꯕ ꯉꯝꯖꯗꯦ ꯃꯄꯥꯟ ꯑꯗꯨꯗ ꯃꯄꯨꯔꯣꯏꯕꯒ ꯃꯈꯣꯏ ꯑꯅꯤ ꯇꯨꯃꯤꯟꯅ ꯐꯝꯂꯤ ꯉꯁꯥꯏ ꯑꯣꯏꯈꯤꯕ ꯃꯆꯥ ꯃꯃꯧꯁꯤꯡꯅ ꯍꯥꯏꯔꯛꯈꯤꯕ ꯋꯥꯐꯝ ꯈꯨꯝꯂꯛꯈꯤꯕ ꯄꯥꯎꯈꯨꯝ ꯑꯗꯨꯁꯤꯡꯗꯨ ꯃꯄꯨꯔꯣꯏꯕꯒꯤ ꯃꯐꯝꯗ ꯂꯣꯏꯅ ꯇꯝꯗꯨꯅ ꯈꯪꯍꯜꯂꯕꯅꯤ ꯇꯨꯃꯤꯟꯅ ꯂꯩꯔꯝꯕꯗꯒꯤ ꯆꯥꯎꯔꯦꯜ ꯑꯁꯨꯝꯅ ꯉꯥꯡꯂꯛꯏ ꯏꯆꯥꯁꯤꯡ ꯑꯁꯤꯅ ꯈꯜꯂꯤꯕ ꯋꯥꯈꯜ ꯑꯁꯤꯕꯨ ꯀꯔꯤꯅꯣ ꯄꯤꯁꯛ ꯍꯦꯛ ꯄꯤꯛꯂꯤꯉꯩꯗꯒꯤ ꯏꯆꯥ ꯊꯕꯥꯇꯣꯝꯕꯤ ꯑꯁꯤ ꯅꯥꯎꯌꯣꯛꯇꯨꯅ ꯂꯥꯛꯈ꯭ꯔꯕꯅꯤ ꯃꯈꯣꯏ ꯑꯅꯤꯅꯁꯨ ꯃꯥꯕꯨ ꯃꯆꯜ ꯑꯃꯒꯨꯝꯅ ꯂꯨꯅ ꯈꯟꯖꯔꯤꯕꯅꯤ ꯑꯗꯨꯒ ꯃꯈꯣꯏꯅ ꯑꯣꯜꯂꯛꯂꯤꯕ ꯄꯨꯛꯆꯦꯜ ꯑꯁꯤꯅ ꯀꯔꯤ ꯃꯁꯤꯅꯤꯅꯦ ꯃꯈꯣꯏ ꯄꯥꯕꯨꯡ ꯄꯨꯟꯁꯤ ꯍꯥꯏꯕꯗꯣ ꯅꯆꯥ ꯑꯅꯤꯁꯦ ꯍꯥꯟꯅ ꯑꯩꯈꯣꯏ ꯑꯅꯤꯒꯤ ꯏꯆꯥ ꯑꯣꯏꯔꯝꯂꯕꯁꯨ ꯍꯧꯖꯤꯛꯇꯤ ꯑꯩꯈꯣꯏ ꯑꯅꯤꯒꯤ ꯏꯆꯥ ꯑꯣꯏꯗ꯭ꯔꯤ ꯃꯥꯒꯤ ꯅꯨꯄꯤꯒꯤ ꯂꯣꯏꯅ ꯑꯣꯏꯈ꯭ꯔꯕꯅꯤ ꯍꯧꯖꯤꯛꯇꯤ ꯑꯩꯈꯣꯏꯅ ꯃꯈꯣꯏꯗ ꯋꯥ ꯑꯃꯠꯇ ꯍꯥꯏꯕ ꯌꯥꯔꯔꯣꯏ ꯑꯩꯅ ꯍꯥꯏꯕꯗꯤ ꯐꯅ ꯃꯈꯣꯏꯅ ꯃꯆꯟꯅꯨꯄꯤꯒꯤ ꯂꯨꯍꯣꯡꯕꯁꯤꯗ ꯌꯥꯎꯅꯤꯡꯗ꯭ꯔꯕꯁꯨ ꯃꯇꯦꯡ ꯑꯃ ꯄꯥꯡꯅꯤꯡꯗ꯭ꯔꯕꯁꯨ ꯑꯗꯨꯗ ꯃꯍꯥꯏꯌꯨꯗꯅ ꯀꯔꯤꯒꯤ ꯏꯆꯥ ꯇꯣꯝꯕꯤ ꯑꯁꯤꯕꯨ ꯁꯩꯗꯥꯡꯕꯤꯅꯦꯅ ꯍꯥꯏꯔꯤ ꯏꯆꯥꯒꯤ ꯊꯃꯣꯏꯅ ꯀꯔꯤ ꯈꯜꯂꯝꯒꯅꯤ ꯏꯆꯥꯗꯣ ꯌꯥꯝꯅ ꯀꯞꯄꯤ ꯃꯈꯣꯏ ꯄꯥꯕ ꯃꯍꯥꯛꯁꯨ ꯄꯨꯝꯅꯃꯛꯁꯤ ꯈꯪꯂꯤꯕꯅꯤ ꯇꯥꯔꯤꯕꯅꯤ ꯏꯆꯥꯒꯤ ꯃꯇꯧꯗꯣ ꯑꯩ ꯌꯦꯡꯕ ꯉꯝꯗꯦ ꯑꯣꯟꯊꯣꯛꯅ ꯊꯨꯅ ꯄꯨꯛꯆꯦꯜ ꯍꯣꯡꯉꯤꯗꯀꯣ ꯑꯩꯒꯤ ꯏꯆꯥꯁꯤꯡꯁꯦ ꯏꯆꯥꯅ ꯃꯃꯥ ꯑꯩꯉꯣꯟꯗ ꯃꯥꯕꯨ ꯂꯨꯍꯣꯡꯕꯤꯔꯅꯨ ꯍꯥꯏꯅ ꯍꯥꯏꯔꯛꯄ ꯋꯥꯐꯝ ꯑꯗꯣ ꯃꯃꯥꯒꯤ ꯊꯃꯣꯏꯅ ꯇꯥꯕ ꯉꯝꯗꯦ ꯃꯈꯣꯏ ꯄꯥꯕꯨꯡ ꯃꯥꯁꯨ ꯍꯧꯖꯤꯛꯇꯤ ꯃꯕꯨꯡ ꯑꯅꯤ ꯃꯅꯝꯃ ꯑꯅꯤꯒꯤ ꯄꯨꯛꯆꯦꯜ ꯆꯞ ꯆꯥꯅ ꯈꯪꯂꯦ ꯋꯥꯐꯝ ꯑꯁꯤꯗ ꯆꯥꯎꯔꯦꯜ ꯃꯊꯃꯣꯏꯗ ꯁꯥꯎꯅꯤꯡꯕ ꯑꯃ ꯐꯥꯎꯗꯨꯅ ꯑꯁꯨꯝꯅ ꯍꯥꯏꯔꯛꯏ ꯃꯈꯣꯏꯁꯤꯡꯕꯨ ꯑꯁꯤ ꯌꯧꯅ ꯆꯥꯎꯅꯕ ꯌꯣꯛꯂꯛꯄꯗꯤ ꯉꯝꯂꯒ ꯀꯔꯤꯒꯤ ꯏꯆꯥ ꯇꯣꯝꯕꯤꯕꯨ ꯂꯨꯍꯣꯡꯕꯗꯤ ꯉꯝꯂꯣꯏ ꯍꯧꯖꯤꯛ ꯑꯩꯈꯣꯏ ꯑꯅꯤꯅ ꯑꯍꯜ ꯑꯣꯏꯔꯛꯇꯨꯅ ꯁꯦꯜ ꯊꯨꯝ ꯊꯣꯛꯂꯛꯇꯕ ꯑꯁꯤꯗ ꯇꯧꯔꯤꯕꯅꯤ ꯃꯈꯣꯏꯕꯨ ꯑꯁꯤ ꯌꯧꯅ ꯃꯇꯤꯛ ꯆꯥꯅꯕ ꯌꯣꯛꯂꯛꯄꯒꯤ ꯃꯍꯩꯔꯝ ꯑꯁꯤꯕꯨ ꯑꯩꯈꯣꯏ ꯄꯥꯕꯨꯡ ꯃꯃꯥ ꯑꯩ ꯃꯄꯥ ꯑꯃꯅꯤꯅꯦ ꯏꯆꯥꯒꯤ ꯇꯧꯐꯝ ꯊꯣꯛꯄꯗꯤ ꯑꯩ ꯇꯧꯅꯤꯅ ꯏꯆꯥ ꯑꯅꯤꯗ ꯑꯩ ꯋꯥ ꯑꯃꯠꯇ ꯍꯥꯏꯔꯣꯏ ꯏꯆꯥ ꯇꯣꯝꯕꯤꯕꯨ ꯑꯩꯅ ꯁꯣꯏꯗꯅ ꯂꯨꯍꯣꯡꯒꯅꯤ ꯑꯋꯣꯡ ꯑꯋꯣꯟ ꯆꯥꯎꯅ ꯇꯝꯗꯨꯅ ꯃꯥꯕꯨ ꯂꯨꯍꯣꯡꯒꯅꯤ
ꯀꯗꯥꯏꯗꯒꯤ ꯁꯦꯜꯅ ꯏꯆꯥꯕꯨ ꯂꯨꯍꯣꯡꯗꯣꯏꯅꯣ ꯃꯈꯣꯏ ꯄꯥꯕꯨꯡ? ꯃꯁꯤꯗ ꯆꯥꯎꯔꯦꯜꯅ ꯃꯥꯒꯤ ꯅꯨꯄꯤꯗ ꯌꯦꯡꯗꯨꯅ ꯏꯪꯈꯣꯜ ꯑꯁꯤ ꯃꯆꯦꯠ ꯑꯃ ꯌꯣꯟꯊꯣꯛꯄꯗ ꯇꯥꯔꯦꯗꯅ. ꯍꯥ? ꯅꯨꯃꯤꯠ ꯅꯤꯅꯤ ꯂꯩꯔꯒꯅꯤ ꯁꯛꯍꯦꯟꯕꯤꯅ ꯃꯁꯤ ꯑꯔꯨꯕꯤꯒꯤ ꯃꯅꯥꯛꯇ ꯄ꯭ꯔꯞ ꯄ꯭ꯔꯞ ꯆꯪꯗꯨꯅ ꯍꯥꯏ. ꯏꯆꯦ, ꯄꯥꯎ ꯑꯃ ꯇꯥꯔꯕꯣ? ꯄꯥꯎ ꯑꯃ ꯇꯥꯔꯕ ꯍꯥꯏꯕ? ꯀꯩ ꯄꯥꯎꯅꯣ ꯍꯥꯏꯁꯤꯕꯨ ꯏꯅꯥꯎ? ꯏꯃꯥꯒ ꯄꯥꯕꯨꯡꯒꯅ ꯏꯪꯈꯣꯜꯁꯦ ꯃꯆꯦꯠ ꯑꯃ ꯌꯣꯟꯊꯣꯛꯀꯅꯤ ꯍꯥꯏꯅ ꯌꯥꯝ ꯀꯟꯅ ꯇꯧꯔꯤ ꯃꯥꯜꯂꯤ. ꯋꯥꯐꯝ ꯑꯁꯤ ꯇꯥꯕꯗ ꯑꯔꯨꯕꯤ ꯃꯃꯤꯠ ꯑꯗꯨ ꯂꯥꯎꯊꯣꯛꯇꯨꯅ, ꯀꯔꯤ ꯏꯪꯈꯣꯜ ꯌꯣꯟꯕ ꯍꯥꯏꯕ? ꯏꯪꯈꯣꯜ ꯑꯁꯦ ꯌꯣꯟꯅꯕ ꯍꯣꯠꯅꯔꯤꯕ ꯃꯥꯜꯂꯤ. ꯂꯩꯕꯤꯅꯕ ꯃꯤ ꯊꯤꯕ ꯃꯥꯜꯂꯤ. ꯀꯩꯅꯣ ꯍꯥꯏꯁꯤꯕꯣ? ꯀꯩꯗꯧꯕꯒꯤ ꯃꯈꯣꯏꯗꯤ ꯏꯪꯈꯣꯜ ꯑꯁꯤ ꯌꯣꯟꯗꯣꯏꯕ? ꯑꯩꯈꯣꯏꯗꯁꯨ ꯋꯥꯐꯝ ꯑꯁꯤꯒꯤ ꯃꯇꯥꯡꯗ ꯋꯥ ꯃꯆꯦꯠ ꯑꯃꯇ ꯍꯥꯏꯔꯝꯕꯁꯨ ꯅꯠꯇꯦ. ꯑꯩꯉꯣꯟꯗꯁꯨ ꯀꯔꯤꯝꯇ ꯍꯦꯛ ꯍꯥꯏꯔꯝꯗꯦ ꯏꯆꯦ. ꯍꯧꯖꯤꯛꯇ ꯏꯅꯦ ꯀꯨꯟꯗꯣꯂꯩꯅ ꯑꯩꯉꯣꯟꯗ ꯍꯥꯏꯔꯛꯄꯅꯤ. ꯑꯗꯨꯗ ꯈꯪꯕ. ꯏꯁ, ꯀꯌꯥꯗ ꯉꯝꯂꯤꯕ ꯍꯅꯨꯕ ꯍꯅꯨꯕꯤ ꯑꯅꯤꯅ ꯌꯦꯡꯉꯨꯅꯤ. ꯂꯣꯟ ꯏꯪꯈꯣꯜ ꯌꯣꯟꯅꯕꯒ ꯊꯧꯔꯥꯡ ꯇꯧꯔꯝꯂꯗꯅ. ꯏꯅꯥꯎ, ꯃꯈꯣꯏ ꯑꯅꯤꯅ ꯏꯪꯈꯣꯜ ꯌꯣꯟꯅꯕ ꯍꯣꯠꯅꯔꯤꯁꯦ ꯑꯇꯩ ꯀꯔꯤꯒꯤ ꯑꯣꯏꯔꯣꯏ. ꯂꯩꯔꯤꯕ ꯊꯕꯥꯇꯣꯝꯕꯤ ꯑꯁꯤꯕꯨ ꯂꯨꯍꯣꯡꯅꯕ ꯁꯣꯏꯗꯅ ꯑꯣꯏꯒꯅꯤ. ꯏꯪꯈꯣꯜ ꯌꯣꯟꯊꯣꯛꯄꯒꯤ ꯁꯦꯟꯐꯝ ꯑꯗꯨꯅ ꯂꯨꯍꯣꯡꯅꯕ ꯊꯧꯔꯥꯡ ꯇꯧꯒꯦ ꯈꯟꯕ ꯁꯣꯏꯗꯅ ꯑꯣꯏꯔꯝꯒꯅꯤꯕ. ꯁꯣꯏꯗꯅ ꯑꯣꯏꯔꯝꯒꯅꯤ. ꯌꯥꯝꯅ ꯉꯝꯃꯤ ꯍꯥꯏꯕ. ꯈꯨꯡꯒꯝ ꯑꯁꯤꯕꯨ ꯀꯩ ꯅꯠꯇꯦ ꯏꯆꯦ. ꯑꯍꯜ ꯑꯅꯤꯁꯤꯅ ꯑꯁꯨꯝꯅ ꯇꯧꯔꯒ ꯑꯩꯈꯣꯏꯕꯨ ꯇꯨꯃꯤꯟꯅ ꯁꯨꯝ ꯂꯩꯔꯗ꯭ꯔꯣ? ꯀꯔꯤꯒꯤ ꯇꯨꯃꯤꯟꯅ ꯂꯩꯕꯅꯣ? ꯑꯩꯈꯣꯏ ꯑꯁꯤꯕꯨ ꯑꯄꯪꯕ ꯃꯤꯔꯣ? ꯑꯩ ꯇꯧꯒꯦ, ꯑꯩ ꯂꯥꯟ ꯇꯧꯒꯦ. ꯏꯆꯦ, ꯂꯥꯟꯐꯝ ꯑꯁꯦ ꯄꯨꯟꯅ ꯍꯦꯛꯇ ꯃꯥꯌꯣꯛꯃꯤꯟꯅꯁꯤ. ꯃꯥꯌꯣꯛꯅꯕ ꯂꯥꯟꯐꯝꯗ ꯀꯤꯔꯒ ꯆꯦꯟꯒꯗꯕ ꯅꯨꯄꯤꯁꯨ ꯑꯩ ꯅꯠꯇꯦ. ꯇꯧꯕꯇꯕꯨ ꯏꯪꯈꯣꯜ ꯑꯁꯦ ꯌꯣꯜꯍꯟꯈꯤꯕꯗꯤ ꯁꯨꯛꯌꯥ ꯌꯥꯔꯣꯏ. ꯃꯥꯌꯣꯛꯃꯤꯟꯅꯕ ꯇꯥꯏ. ꯅꯪꯉꯩꯗꯤ ꯑꯃꯠꯇꯅꯤ. ꯂꯩꯔꯤꯕ ꯅꯤꯉꯣꯜ ꯑꯁꯤꯗꯤ ꯁꯩꯗꯥꯡꯕꯤꯅꯤ, ꯃꯤꯇꯣꯞꯅꯤ. ꯏꯁ, ꯃꯥꯒꯤꯗꯃꯛ ꯏꯪꯈꯣꯜ ꯌꯣꯟꯕ ꯌꯥꯔꯣꯏ. ꯃꯁꯤ ꯁꯨꯛꯌꯥ ꯌꯥꯔꯣꯏ. ꯑꯗꯨꯒ ꯏꯆꯦ, ꯍꯟꯗꯛꯀꯤ ꯃꯇꯥꯡ ꯑꯁꯤꯗ ꯏꯪꯈꯣꯜ ꯑꯁꯦ ꯁꯔꯨꯛ ꯑꯅꯤ ꯊꯣꯛꯅ ꯍꯦꯛꯇ ꯌꯦꯟꯊꯣꯛꯅꯍꯧꯔꯁꯤ. ꯃꯁꯤꯅ ꯐꯅꯤ. ꯃꯁꯤ ꯇꯧꯍꯧꯗ꯭ꯔꯕꯗꯤ ꯅꯤꯉꯣꯜꯒꯤ ꯏꯪꯈꯣꯜ ꯁꯔꯨꯛꯁꯨ ꯈꯥꯛꯅꯤ ꯀꯥꯏꯅꯒ ꯑꯃꯨꯛ ꯍꯥꯏꯔꯛꯀꯅꯤ. ꯇꯧꯕ ꯇꯥꯏꯅ. ꯑꯩꯈꯣꯏ ꯑꯅꯤ ꯍꯧꯖꯤꯛ ꯇꯨꯃꯤꯟꯅ ꯂꯩꯁꯤꯟꯕꯈꯛ ꯌꯥꯗ꯭ꯔꯦ. ꯍꯣꯔꯦꯟ ꯅꯨꯃꯤꯗꯥꯡ ꯇꯣꯟꯗꯣꯟ ꯍꯣꯏꯁꯨ ꯍꯜꯂꯛꯂꯒ ꯋꯥꯐꯝ ꯑꯁꯦ ꯃꯌꯦꯛ ꯁꯦꯡꯅ ꯍꯦꯛꯇ ꯍꯥꯏꯅꯔꯁꯤ. ꯏꯪꯈꯣꯜ ꯑꯁꯤꯗꯤ ꯁꯔꯨꯛ 3 ꯊꯣꯛꯅ ꯌꯦꯟꯅꯕꯗꯤ ꯁꯨꯛꯌꯥ ꯌꯥꯔꯣꯏ. ꯏꯪꯈꯣꯜ ꯁꯔꯨꯛ ꯑꯁꯤ ꯌꯦꯟꯅꯕꯗ ꯑꯅꯤꯗ ꯌꯦꯟꯅꯒꯅꯤ. ꯅꯤꯉꯣꯜꯒꯤ ꯏꯪꯈꯣꯜ ꯁꯔꯨꯛ ꯈꯥꯏꯕ ꯁꯨꯛꯌꯥ ꯌꯥꯔꯣꯏ. ꯍꯣꯏ ꯏꯆꯦ, ꯑꯗꯨꯅꯤ. ꯃꯈꯣꯏ ꯑꯅꯤ ꯑꯃ ꯀꯣꯛ ꯃꯥꯟꯅꯈ꯭ꯔꯦ. ꯑꯁꯨꯝꯅ ꯇꯧꯁꯤ ꯍꯥꯏꯅ ꯃꯀꯣꯛ ꯆꯨꯡꯁꯤꯟꯅꯈ꯭ꯔꯦ. ꯅꯨꯃꯤꯗꯥꯡꯒꯤ ꯃꯇꯝꯕꯨ ꯃꯈꯣꯏ ꯑꯅꯤꯅ ꯉꯥꯏꯗꯨꯅ ꯂꯩꯈ꯭ꯔꯦ. ꯃꯄꯥꯜꯗ ꯆꯥꯎꯔꯦꯜꯒ ꯂꯩꯃꯍꯜꯒ ꯐꯝꯂꯤ. ꯃꯈꯣꯏ ꯑꯅꯤ ꯋꯥꯔꯤ ꯁꯥꯟꯅꯔꯤ. ꯆꯥꯎꯔꯦꯜꯅ ꯍꯥꯏ, ꯎꯆꯤꯟ ꯅꯥꯆꯤꯟꯅ ꯇꯥꯗ ꯇꯣꯟꯖꯥꯎꯒꯤ ꯃꯆꯥꯅꯨꯄꯥ ꯁꯥꯖꯧ ꯑꯗꯨꯅ ꯏꯪꯈꯣꯜ ꯃꯆꯦꯠ ꯑꯁꯤ ꯂꯧꯔꯒꯦ ꯍꯥꯏꯔꯦꯗꯅ. ꯃꯉꯣꯟꯗ ꯑꯗꯨꯝ ꯄꯤꯕ ꯇꯥꯔꯦ. ꯍꯣꯏ, ꯄꯤꯔꯁꯤ. ꯃꯥꯅ ꯍꯥꯏꯕꯗ ꯏꯪꯈꯣꯜꯁꯤ ꯃꯆꯦꯠ ꯑꯃ ꯂꯧꯕ ꯇꯥꯔꯕꯗꯤ ꯁꯣꯔꯣꯛꯂꯣꯝ ꯊꯪꯕꯗ ꯂꯧꯒꯦ ꯍꯥꯏꯅ ꯍꯥꯏꯔꯤ. ꯄꯤꯊꯣꯛꯈꯤꯕ ꯇꯥꯔꯦꯗꯅ. ꯇꯧꯗꯕ ꯌꯥꯗꯕ ꯊꯕꯛ ꯑꯣꯏꯔꯕꯗꯤ ꯄꯥꯝꯃꯨꯕ ꯌꯥꯗꯦ ꯃꯈꯣꯏ ꯄꯥꯕꯨꯡ. ꯀꯔꯤꯒꯤ ꯄꯥꯝꯃꯨꯔꯗꯧꯅꯣ? ꯍꯌꯦꯡꯃꯛ ꯂꯥꯛꯎ. ꯏꯪꯈꯣꯜꯁꯤ ꯍꯥꯟꯅ ꯌꯦꯡꯂꯨ, ꯑꯗꯨꯒ ꯃꯃꯜ ꯃꯊꯥ ꯉꯥꯡꯅꯔꯁꯤ ꯍꯥꯏꯗꯅ ꯍꯥꯏꯔꯝꯃꯤ. ꯍꯌꯦꯡ ꯂꯥꯛꯂꯅꯤ. ꯃꯗꯨꯒꯤ ꯁꯦꯜꯁꯤꯡꯗꯨꯅ ꯅꯆꯥꯅꯨꯄꯤ ꯑꯁꯤꯒꯤ ꯃꯅꯤꯡ ꯊꯨꯡꯅꯕ ꯃꯑꯣꯡꯗ ꯇꯧꯕꯤꯔꯁꯤ. ꯃꯥ ꯑꯃꯇꯪꯒ ꯃꯐꯝ ꯆꯥꯅ ꯂꯩꯖꯔꯕꯗꯤ ꯑꯩꯈꯣꯏ ꯑꯅꯤ ꯁꯤꯔꯕꯁꯨ ꯌꯥꯔꯦꯗꯅ. ꯀꯔꯤꯒꯤ ꯁꯤꯕꯅꯣꯗ? ꯏꯁꯨꯁꯤꯡꯒꯤ ꯀꯨꯝꯍꯩ ꯑꯃꯨꯛ ꯌꯦꯡꯈꯤꯗꯧꯔꯤꯕꯅꯤ. ꯐꯔꯦ, ꯇꯨꯝꯕ ꯆꯪꯉꯁꯤꯔꯥ? ꯑꯩꯈꯣꯏ ꯃꯈꯣꯏ ꯄꯥꯕꯨꯡ. ꯍꯧꯒꯠꯀꯦ ꯍꯥꯏꯅ ꯍꯦꯛ ꯇꯧꯕꯒ ꯏꯃꯨꯡꯗꯒꯤ ꯃꯆꯥ ꯃꯃꯧꯁꯤꯡ ꯑꯗꯨ ꯂꯣꯏꯅ ꯊꯣꯛꯂꯛꯏ. ꯁꯅꯥꯍꯜꯅ ꯃꯃꯥ ꯃꯄꯥꯗ ꯌꯦꯡꯗꯨꯅ ꯍꯥꯏ, ꯏꯃꯥ ꯄꯥꯕꯨꯡꯅ ꯏꯪꯈꯣꯜ ꯌꯣꯟꯅꯕ ꯇꯧꯏ ꯍꯥꯏꯔꯤꯕꯁꯤ ꯑꯆꯨꯝꯕꯔꯥ? ꯏꯕꯨꯡꯉꯣ, ꯑꯆꯨꯝꯕꯔꯥ ꯍꯥꯏꯕ ꯏꯃꯥ? ꯂꯩꯃꯍꯜꯅ ꯇꯞꯅ ꯈꯨꯝꯃꯤ. ꯆꯨꯝ. ꯏꯪꯈꯣꯜ ꯑꯁꯤ ꯃꯆꯦꯠ ꯑꯃ ꯌꯣꯟꯊꯣꯛꯄ ꯇꯥꯔꯦ. ꯁꯥꯎꯔꯞꯅ, ꯀꯔꯤꯒꯤ ꯏꯪꯈꯣꯜꯁꯤ ꯌꯣꯟꯗꯣꯏꯕ? ꯀꯔꯤ ꯃꯔꯝꯒꯤ ꯌꯣꯟꯗꯣꯏꯕ? ꯅꯆꯟꯅꯨꯄꯤ ꯑꯁꯤꯕꯨ ꯂꯨꯍꯣꯡꯅꯕꯅꯤꯗꯅ. ꯃꯁꯤꯗ ꯇꯣꯟꯗꯣꯟꯕꯅ, ꯃꯥ ꯂꯨꯍꯣꯡꯕꯗ ꯏꯪꯈꯣꯜ ꯌꯣꯟꯕꯒ ꯀꯔꯤ ꯃꯔꯤ ꯂꯩꯅꯕꯒꯦ ꯏꯃꯥ? ꯏꯃꯥꯈꯣꯏꯗꯤ ꯀꯨꯁꯤꯔꯥꯁꯤ ꯌꯥꯝ ꯇꯧꯔꯦꯅ. ꯑꯩꯈꯣꯏꯗꯁꯨ ꯋꯥꯐꯝ ꯑꯃꯠꯇ ꯍꯥꯏꯔꯝꯕ ꯅꯠꯇꯦ. ꯏꯪꯈꯣꯜ ꯌꯣꯟꯅꯕꯒ ꯍꯣꯠꯅꯔꯝꯕ ꯁꯥꯏ. ꯌꯥꯔꯣꯏ. ꯑꯩꯈꯣꯏ ꯂꯩꯔꯤꯉꯩꯗꯤ ꯏꯪꯈꯣꯜꯁꯦ ꯃꯆꯦꯠ ꯑꯃ ꯐꯥꯎꯕ ꯍꯦꯛ ꯌꯣꯟꯕ ꯌꯥꯔꯣꯏ. ꯆꯥꯎꯔꯦꯜꯅ, ꯏꯄꯥꯒꯤ ꯑꯇꯣꯝꯕ, ꯅꯈꯣꯏꯒꯤ ꯁꯔꯨꯛꯇꯒꯤ ꯌꯣꯟꯒꯗꯕ ꯅꯠꯇꯦꯅꯦ. ꯀꯩꯅꯣ ꯄꯥꯕꯨꯡꯅ ꯍꯥꯏꯗꯨ? ꯑꯩꯈꯣꯏꯒꯤ ꯁꯔꯨꯛꯇꯒꯤ ꯌꯣꯟꯒꯗꯕ ꯅꯠꯇꯦꯅ ꯍꯥꯏꯔꯤꯁꯤꯕꯣ? ꯏꯄꯥ ꯑꯩꯈꯣꯏꯅ ꯌꯣꯟꯒꯗꯧꯔꯤꯕ ꯏꯪꯈꯣꯜ ꯁꯔꯨꯛꯁꯤꯗꯤ ꯅꯆꯟꯅꯨꯄꯤ ꯑꯁꯤꯒꯤ ꯁꯔꯨꯛꯅꯤ, ꯃꯥꯒꯤ ꯁꯔꯨꯛꯅꯤ. ꯃꯁꯤꯗ ꯁꯛꯍꯦꯟꯕꯤꯅ, ꯀꯩꯅꯣꯗ ꯄꯥꯕꯨꯡ, ꯅꯤꯉꯣꯜꯒꯤ ꯆꯥꯛꯊꯣꯡ ꯀꯥꯏꯅ ꯍꯥꯏꯔꯤꯕꯁꯤꯕꯨ ꯀꯩꯅꯣ? ꯏꯁ, ꯀꯗꯥꯏꯗꯒꯤ ꯅꯤꯉꯣꯜꯒꯤ ꯆꯥꯛꯊꯣꯡ? ꯂꯩꯇꯦ. ꯁ꯭ꯋꯥꯏꯗ ꯅꯤꯉꯣꯜꯒꯤ ꯆꯥꯛꯊꯣꯡꯒ ꯑꯃꯠꯇ ꯍꯦꯛ ꯂꯩꯇꯦ. ꯂꯩꯃꯍꯜꯅ, ꯍꯦ, ꯅꯪꯅ ꯀꯔꯤ ꯈꯪꯉꯦ? ꯇꯨꯃꯤꯟꯅ ꯂꯩꯅꯧ. ꯀꯩꯅꯣ ꯏꯃꯥ? ꯏꯃꯥꯈꯣꯏꯅ ꯏꯪꯈꯣꯜ ꯑꯁꯦ ꯇꯨꯃꯤꯟꯅ ꯌꯣꯟꯊꯣꯛꯅꯕ ꯍꯣꯠꯅꯔꯝꯂꯒ ꯑꯩꯈꯣꯏꯅ ꯀꯃꯥꯏꯅ ꯇꯨꯃꯤꯟ ꯂꯩꯗꯣꯏꯅꯣ? ꯌꯥꯔꯣꯏ ꯍꯥꯏꯔꯤꯕꯁꯤꯅꯤ. ꯏꯪꯈꯣꯜ ꯑꯁꯤꯗꯤ ꯌꯣꯟꯕ ꯁꯨꯛꯌꯥ ꯌꯥꯔꯣꯏꯕ. Chaurielna, Nakoi loina tau, Inkolasi, Saruk Ahum Tokna, Nakoigi Yenagani, Isato Bigi Saruk Adubuni, Ekoina Yuana Vasilibasi. Tondon Mana, Pabungi Wadri, Sainer Ganta, Madu, Hita Yabu Warab, Inkol Yon Masukayam, Mabukana, Mabukana Oiriki, Atompa.
ꯁꯥꯎꯅꯅꯕ ꯊꯕꯛꯁꯦ ꯌꯥꯝꯅ ꯁꯤꯟꯒꯅꯨ ꯅꯈꯣꯏ ꯑꯗꯨꯒ ꯏꯪꯈꯣꯜ ꯑꯁꯤꯗ ꯇꯥꯆꯧꯒ ꯑꯩꯒ ꯑꯩꯈꯣꯏ ꯑꯅꯤꯒꯤ ꯁꯔꯨꯛ ꯑꯅꯤꯇꯃꯛ ꯊꯣꯛꯅ ꯌꯦꯟꯅꯒꯗꯕꯅꯤ ꯁꯛꯍꯦꯟꯕꯤꯅ ꯁꯩꯗꯥꯡꯕ ꯃꯤꯒꯤ ꯆꯥꯛꯊꯨꯡ ꯄꯤꯕ ꯍꯥꯏꯕꯁꯤꯕꯨ ꯀꯔꯝꯕ ꯏꯃꯨꯡꯗ ꯆꯠꯅꯒꯦ ꯍꯅꯨꯊꯪꯗ ꯇꯥꯌꯣꯟꯅꯕ ꯊꯕꯛ ꯌꯥꯝ ꯇꯧꯕꯤꯅꯨ ꯆꯥꯎꯔꯦꯜꯅ ꯏꯆꯥꯒꯤ ꯃꯄꯥ ꯑꯃ ꯂꯩ ꯑꯩꯅ ꯑꯅꯤꯡꯕꯁꯤ ꯇꯧꯒꯅꯤ ꯅꯈꯣꯏ ꯀꯅꯥꯅ ꯊꯤꯡꯕ ꯉꯝꯗꯧꯔꯤꯕ ꯑꯩꯅ ꯊꯤꯡꯒꯅꯤꯗ ꯑꯁꯨꯝꯅ ꯃꯈꯣꯏ ꯈꯣꯟꯖꯦꯜ ꯋꯥꯡꯈꯠꯅꯔꯛꯏ ꯊꯕꯥꯇꯣꯝꯕꯤ ꯏꯃꯨꯡꯗ ꯂꯩꯕ ꯉꯝꯗ꯭ꯔꯗꯨꯅ ꯃꯄꯥꯜꯗ ꯊꯣꯛꯂꯛꯏ ꯃꯃꯥ ꯃꯄꯥ ꯃꯈꯣꯏ ꯑꯅꯤꯒꯤ ꯃꯅꯥꯛꯇ ꯆꯪꯁꯤꯟꯗꯨꯅ ꯈꯝꯖꯤꯜꯂꯤ ꯏꯃꯥ ꯄꯥꯕꯨꯡ ꯀꯔꯤꯒꯤꯅꯣ ꯏꯃꯥ ꯄꯥꯕꯨꯡꯅ ꯇꯥꯆꯧ ꯑꯃꯗꯤ ꯏꯅꯝꯃꯈꯣꯏꯅ ꯌꯥꯅꯤꯡꯂꯣꯏꯗꯕ ꯊꯕꯛ ꯇꯧꯔꯝꯂꯤꯕ ꯀꯔꯤꯒꯤ ꯏꯪꯈꯣꯜ ꯌꯣꯟꯗꯣꯏꯅꯣ ꯏꯪꯈꯣꯜ ꯌꯣꯟꯕꯤꯒꯅꯨ ꯏꯄꯥꯒꯤ ꯕꯦꯝ ꯃꯁꯤꯗꯤ ꯃꯃꯥ ꯃꯄꯥ ꯑꯃ ꯑꯣꯏꯅ ꯇꯧꯐꯝ ꯊꯣꯛꯄꯅꯤꯅꯦ ꯄꯥꯕꯨꯡ ꯏꯪꯈꯣꯜ ꯑꯁꯤ ꯌꯣꯟꯒꯗꯕ ꯑꯣꯏꯔꯕꯗꯤ ꯅꯆꯥ ꯑꯩ ꯂꯨꯍꯣꯡꯕ ꯉꯝꯖꯔꯣꯏ ꯏꯄꯥꯒꯤ ꯕꯦꯝꯃ 이마기 베마 kaino nangna hairibdubo isabu karigi luhongloi haribasini ma ingkhola sionga da boirabadi tachai luhongba ngamjaroi masida sakhenbina masi pumnamakse hai saidangbi nangna thokanba ngaktani nangni mi phatta oyisi inama aisi saidangbi ni haiba aisu khangsei aduba yausikbu mafam kaida ikhong asi thanglugani haima masila sikhume hekta masila sikhume ba lei malna hai mawa tombia nang tumi lei nakhoi kanamta ni isagi mabukning sokhan bayar herai ma ikhoi buna lana loba ayok buna sa sina lumna loba du khak yaroi chaurel na maga na paga na inkhola simadi masiat ama yolani ningol gi saruk yon doba nakhoi gi saruk amada sop don bana abong phagi digi khut yaunar kani da hai bisi inkhola sidi yon masuk ya masida saurel suai ai mapa amani aina tawning budu tawbu inkhola si yon gani aina masida tondon ba yamna sawning na mapa bo hekta phurage haina sangsilai masida thaba tombi na mabungi makhong da konduna thadon pabung da dupna tawbi kan pumna mak aina lan bani pabung da khut thabi kan masana pi da yenglaga masi pumna mak se nangna tongan bani nangna yum masi leibagi sumna tawri haiduna thangat lamma makhut aduna masana pi gi makhazai aduda thazili lei mahna imagi bu sakhen bi kalak pe na noksai tondon bana satkro sa yum masida nang leira satkro imung nas in nam ta leuge thaba tombi mamita gi mapi sinthari thadon nangi na chal bu nung si trapro ai si nangi na chal thaba tombi ta trapro chalo hai bani satkro sakhen bi na fazna salo hai ngai sida lemna chalo bana nangi phaboi gani phare thadon saidangbi gi sangsa pham housing yum asida leiroi ai gi mapukti thirabi lamja machani ai chalaki ai yamana nakhoi pumnamakta yet poi tabagi mo ai harau chalaki adu butato thajo adu ngai gi nakhoi gi na chal thabat umbi gi thawai ti yum asida to mabungan gi mapamda nauti sa tu na leisari haina khanbiyu ko thaba tombi kapi mama mapa ani bu yengduna papu ima nachamu chatkrage imagi bema karino isana harip to bo isa satya nachamu warobi gano ima chaurelna mapa yema isau sauna leiringai da kanana isa ba yum masidagi tanba ngamgani thoklo hekta sainagi isa chatpa yar aduga inkhola sisu aina yongani nongma mani sakhenbigi mama thambalna hairi nang sukyam nabuk phatri budu karigi mahak ase pisak ek piklingai dagi yum sida leiraklab ima adumna khak taw harasu phatrabasu nachalni nakoi mayam sangduna mabu harau hanaba tawge di leite kari su leitabu wa phamki asum haina wa kaya amangangi arubisu mama na kanna hairi isani haibada hangoiba poi adu nabuk sil pikpa hai nachanupi luhongbaduda nakoina angamba mkhai putoktuna silangadaba magi awat pa matale haloi dabani is migi masil mo pa oibagi maribu thadat na bukhot na basu sari pa adum na yam tawganu ko mayanu pa da mu hai ibunga wakhal tawni noibo karigino nakhoi gi phatreba nupi na haibu wa da illiba nacha nupi ase kari su yek nusi drabru thamoi kanu na khot wakhal khaluko mabu ne fazana lu hongna bataw natrabadi ne nakhoi oina aina punsi supak inthok tuna thamgadabani nupi na lam helaklabadi nupa oibana koina phudana warakadabani masi nakhoi khangde ne nupi ne mung kaina basilaklaga nakhoi na nupi gi wada illibani ba ha ikai ba khra khangu ko nakhoi
ꯑꯁꯨꯝꯅ ꯃꯈꯣꯏꯅ ꯃꯁꯥ ꯃꯌꯥꯒꯤ ꯃꯐꯝꯗ ꯑꯐꯕ ꯋꯥ ꯉꯥꯛꯇ ꯍꯥꯏꯔꯤ ꯈꯪꯍꯜꯂꯤ꯫ ꯌꯨꯝ ꯑꯗꯨꯕꯨ ꯀꯥꯏꯗꯅꯕ ꯀꯟꯅ ꯍꯦꯛ ꯍꯣꯠꯅꯩ꯫ ꯃꯈꯣꯏꯅ ꯑꯁꯨꯝꯅ ꯇꯧꯕꯗꯒꯤ ꯀꯣꯟꯅꯊꯪꯗ ꯃꯈꯣꯏ ꯃꯔꯤ ꯋꯥꯈꯜ ꯇꯥꯔꯛꯂꯦ꯫ ꯃꯈꯣꯏꯅ ꯈꯜꯂꯨꯕ ꯋꯥꯈꯜ ꯑꯗꯨ ꯇꯁꯦꯡꯅ ꯂꯥꯟꯗꯨꯅ ꯂꯩꯔꯝꯂꯦ꯫ ꯃꯃꯥ ꯃꯄꯥ ꯑꯃꯗꯤ ꯃꯆꯟꯅꯨꯄꯤꯒꯤ ꯃꯐꯝꯗ ꯂꯥꯜꯂꯦ ꯍꯥꯏꯅ ꯍꯥꯏꯖꯔꯤ꯫ ꯃꯆꯟꯅꯨꯄꯤ ꯑꯗꯨꯕꯨ ꯑꯔꯩꯕ ꯁꯦꯜ ꯄꯨꯊꯣꯛꯇꯨꯅ ꯃꯅꯤꯡ ꯊꯨꯡꯅꯕ ꯃꯑꯣꯡꯗ ꯆꯥꯎꯅ ꯂꯨꯍꯣꯡꯕꯤꯈꯤꯔꯝꯃꯤ꯫